ꯋꯥꯐꯝꯗꯣ ꯌꯥꯝ ꯐꯖꯕ ꯋꯥꯐꯝꯗꯤ ꯑꯣꯏꯕ ꯊꯝꯕꯤꯔꯤꯕ ꯋꯥꯐꯝꯁꯦ ꯆꯨꯝꯃꯤ ꯑꯩꯈꯣꯏ ꯃꯅꯤꯄꯨꯔ ꯁꯣꯝꯗ ꯂꯩꯕ ꯂꯥꯟ ꯍꯧꯖꯤꯛ ꯇꯧꯔꯤꯕ ꯃꯑꯣꯡꯁꯤ ꯀꯨꯀꯤ ꯃꯤꯂꯤꯇꯦꯟꯁꯤꯡꯁꯤꯅ ꯑꯩꯈꯣꯏꯗ ꯀꯥꯞꯁꯤꯜꯂꯛꯀꯥꯟꯗ ꯑꯩꯈꯣꯏꯒꯤ ꯂꯝꯁꯤ ꯂꯧꯁꯤꯟꯅꯕ ꯍꯣꯠꯅꯕꯗ ꯑꯩꯈꯣꯏꯅ ꯗꯤꯐꯦꯟ ꯇꯧꯕꯅꯤ ꯑꯩꯈꯣꯏꯅ ꯂꯥꯟꯗꯥꯔꯨꯕ ꯅꯠꯇꯦ ꯑꯗꯒꯤ ꯍꯧꯖꯤꯛꯁꯨ ꯑꯗꯨꯝ ꯂꯩꯔꯤꯕ ꯐꯤꯕꯝꯁꯦ ꯑꯗꯨꯝ ꯑꯩꯈꯣꯏꯅ ꯍꯣꯏ ꯃꯁꯤ ꯑꯗꯨꯝ ꯂꯥꯟꯅꯤꯅ ꯀꯩ ꯀꯩꯅꯣ ꯈꯔꯗꯤ ꯑꯗꯨꯝ ꯌꯥꯎꯔꯝꯕꯁꯨ ꯌꯥꯏ ꯍꯥꯏꯕꯕꯨ ꯑꯌꯥꯝꯕ ꯇꯁꯦꯡꯅ ꯇꯧꯔꯤꯕ ꯊꯕꯛꯇꯤ ꯀꯨꯀꯤ ꯃꯤꯂꯤꯇꯦꯟꯁꯤꯡ ꯑꯁꯤꯅ ꯀꯥꯞꯁꯤꯜꯂꯛꯄꯁꯤꯗ ꯑꯩꯈꯣꯏ ꯉꯥꯛꯊꯣꯛꯆꯅꯕ ꯑꯩꯈꯣꯏꯒꯤ ꯗꯤꯐꯦꯟꯁꯅꯤ ꯇꯧꯔꯤꯁꯦ ꯑꯩꯈꯣꯏꯒꯤ ꯑꯣꯐꯦꯟꯁꯤꯞ ꯑꯩꯈꯣꯏꯅ ꯆꯪꯁꯤꯜꯂꯒ ꯂꯥꯟ ꯇꯥꯁꯜꯂꯨꯕ ꯈꯣꯠꯄꯒꯤ ꯋꯥꯗꯤ ꯂꯩꯇꯦ ꯑꯗꯒꯤ ꯑꯩꯈꯣꯏꯒꯤ ꯃꯩꯇꯩꯗ ꯁꯤꯒꯨꯝꯕ ꯇꯧꯒꯦ ꯈꯣꯠꯀꯦ ꯍꯥꯏꯕ ꯑꯗꯒꯤ ꯃꯩꯇꯩꯗ ꯅꯠꯇꯦ ꯒꯚꯔꯟꯃꯦꯟꯒꯤ ꯑꯣꯏꯅꯁꯨ ꯁꯤꯒꯨꯝꯕꯒꯤ ꯋꯥꯐꯝꯗꯤ ꯂꯩꯇꯦꯕ ꯃꯣꯏꯅ ꯇꯧꯔꯛꯄ ꯂꯥꯟꯗꯨꯗꯒꯤ ꯑꯩꯈꯣꯏꯅ ꯊꯦꯡꯅꯖꯕꯅꯤ ꯉꯥꯛꯊꯣꯛꯄꯅꯦꯕ ꯑꯗꯨ ꯁꯤꯗꯩꯁꯤꯗ ꯍꯣꯏ ꯌꯥꯝꯅ ꯆꯨꯝꯃꯤ ꯃꯁꯤ ꯑꯗꯨꯝ ꯈꯨꯜꯂꯛ ꯏꯔꯛꯇ ꯂꯩꯀꯥꯏꯒꯤ ꯍꯣꯇꯦꯜꯗꯕꯨꯗꯤ ꯑꯗꯨꯝ ꯄꯪꯍꯥꯏꯗ ꯍꯥꯏꯅꯕ ꯂꯥꯟ ꯇꯥꯁꯟꯒꯗꯕꯅꯤ ꯃꯣꯏꯒꯤ ꯃꯊꯛꯇ ꯃꯣꯏꯁꯦ ꯍꯥꯠꯀꯗꯕꯅꯤ ꯇꯨꯞꯀꯗꯕꯅꯤ ꯀꯥꯏꯅ ꯃꯗꯨꯃꯛꯇꯤ ꯑꯩꯒꯤ ꯑꯣꯏꯕ ꯋꯥꯈꯜꯗꯗꯤ ꯍꯥꯏꯅꯤꯡꯗ꯭ꯔꯦ ꯃꯗꯨ ꯀꯔꯤ ꯍꯥꯏꯇꯥꯔꯦꯅꯦ ꯃꯗꯨꯃꯛꯇꯤ ꯑꯗꯨꯃꯥꯏꯅ ꯍꯦꯛꯇ ꯂꯥꯟ ꯇꯥꯁꯜꯂꯨꯁꯨ ꯍꯥꯏꯗꯅ ꯒ꯭ꯌꯥꯟ ꯃꯦꯟ ꯇꯥꯗꯕ ꯀꯥꯡꯕꯨꯗු ꯃꯣꯏꯒꯤ ꯃꯊꯛꯇ ꯃꯣꯏꯒꯤ ꯑꯁꯣꯏꯕ ꯑꯔꯥꯟꯕꯗꯨ ꯃꯗꯨ ꯈꯪꯖꯔꯀꯥꯟꯗ ꯃꯣꯏꯅ ꯍꯟꯗꯣꯛꯈꯤꯒꯗ꯭ꯔꯥ ꯍꯥꯏꯕ ꯋꯥꯈꯜꯂꯣꯟꯗꯨꯅꯤ ꯃꯅꯤꯄꯨꯔ ꯂꯩꯅꯔꯤꯁꯦ ꯆꯪꯁꯤꯜꯂꯒ ꯃꯤꯒꯤ ꯂꯝꯗ ꯆꯪꯁꯤꯜꯂꯒ ꯃꯣꯏꯕꯨ ꯍꯦꯛꯇ ꯍꯥꯠꯂꯨꯕ ꯑꯗꯒꯤ ꯈꯠꯅꯕ ꯍꯧꯔꯨꯕꯒꯤ ꯋꯥꯗꯤ ꯑꯩꯈꯣꯏ ꯃꯩꯇꯩꯒꯤꯗꯤ ꯁꯨꯡꯂꯩ ꯂꯩꯇꯦ ꯃꯣꯏꯁꯤ ꯑꯌꯥꯝꯕ ꯀꯨꯀꯤꯁꯤꯡꯁꯦ ꯏꯟꯗꯤꯖꯤꯅꯁ ꯑꯣꯏꯕꯁꯨ ꯌꯥꯎꯗꯕꯗꯤ ꯅꯠꯇꯦ ꯏꯟꯗꯤꯖꯤꯅꯁ ꯍꯥꯏꯁꯤꯁꯨ ꯀꯣꯟꯅ ꯆꯪꯉꯛꯄ ꯏꯟꯗꯤꯖꯤꯅꯁꯅꯤ ꯑꯩꯈꯣꯏꯒꯤ ꯃꯩꯇꯩ ꯍꯥꯏꯕ ꯅꯥꯒꯥ ꯍꯥꯏꯕ ꯂꯩꯔꯤꯕ ꯐꯨꯔꯨꯞꯁꯤꯡ ꯁꯤ ꯍꯥꯟꯅ ꯂꯩꯖꯔꯝꯕ ꯃꯇꯨꯡꯗ ꯃꯣꯏ ꯀꯣꯟꯅ ꯆꯪꯉꯛꯄꯅꯤ ꯃꯣꯏꯕꯨ ꯇꯥꯟꯒꯦ ꯈꯣꯠꯀꯦ ꯃꯣꯏ ꯌꯥꯝ ꯍꯦꯟꯕꯜꯂꯛꯄꯗꯒꯤ ꯑꯩꯈꯣꯏ ꯄꯦꯟꯗꯕ ꯅꯨꯡꯉꯥꯏꯇꯕꯗꯤ ꯂꯩ ꯍꯥꯏꯕꯕꯨ ꯆꯞ ꯆꯥꯕ ꯋꯥꯈꯜꯂꯣꯟ ꯂꯩꯔꯤꯕ ꯑꯃꯃꯨꯛ ꯅꯠꯇꯦꯕ ꯃꯣꯏꯗꯅ ꯋꯥꯈꯜ ꯃꯥꯡꯖꯕꯗꯒꯤ ꯍꯧꯔꯛꯄ ꯂꯥꯟꯅꯦꯕ ꯑꯗꯨꯅ ꯂꯥꯟꯁꯤꯒꯤ ꯄꯥꯎꯈꯨꯝ ꯄꯤꯕꯅꯤ ꯑꯩꯈꯣꯏꯅ ꯃꯣꯏ ꯃꯊꯛꯇ ꯂꯥꯟ ꯇꯥꯒꯦ ꯍꯥꯏꯕ ꯋꯥꯈꯜ ꯈꯜꯂꯨꯕꯁꯨ ꯂꯩꯕ ꯅꯠꯇꯦ ꯑꯗꯨꯅ ꯁ꯭ꯋꯥꯏ ꯃꯇꯥꯡꯁꯤꯗꯗꯤ ꯈꯖꯤꯛꯇꯪ ꯀꯔꯤ ꯍꯥꯏꯇꯥꯔꯦ ꯍꯥꯏꯕꯤꯔꯤꯕ ꯋꯥꯐꯝ ꯊꯝꯕꯤꯔꯤꯕ ꯋꯥꯐꯝ ꯍꯧꯖꯤꯛꯀꯤ ꯄꯥꯎꯆꯦ ꯑꯃꯗ ꯌꯥꯎꯋꯦ ꯍꯥꯏꯕ ꯋꯥꯐꯝ ꯏꯗꯤꯇꯣꯔꯤꯌꯦꯜ ꯀꯃꯦꯟꯒꯨꯝꯕ ꯑꯣꯏꯔꯝꯒꯗꯕ ꯃꯥꯜꯂꯤ ꯃꯤꯁꯇꯔ ꯀꯅꯥꯒꯨꯝꯕ ꯑꯃꯅ ꯏꯕ ꯃꯥꯒꯤ ꯀꯔꯤꯒꯨꯝꯕ ꯑꯣꯔꯒꯅꯥꯏꯖꯦꯁꯟ ꯑꯃꯅ ꯊꯝꯕ ꯃꯥꯜꯂꯤ ꯑꯗꯣ ꯑꯩꯈꯣꯏ ꯃꯅꯤꯄꯨꯔꯒꯤ ꯑꯣꯏꯅꯗꯤ ꯃꯅꯤꯄꯨꯔꯗ ꯂꯩꯔꯤꯕ ꯃꯩꯇꯩꯁꯤꯡꯒꯤ ꯑꯣꯏꯅꯗꯤ ꯀꯨꯀꯤꯒꯤ ꯃꯊꯛꯇ ꯂꯥꯟ ꯇꯥꯒꯦ ꯃꯣꯏꯕꯨ ꯂꯣꯏꯅ ꯍꯥꯠꯂꯒꯦ ꯇꯨꯞꯄꯒꯦꯅ ꯇꯧꯔꯛꯄ ꯅꯠꯇꯦ ꯃꯣꯏꯅ ꯆꯠꯊꯔꯛꯄ ꯂꯥꯟꯗꯨꯒꯤ ꯄꯥꯎꯈꯨꯝ ꯄꯤꯕꯗ ꯈꯔ ꯑꯗꯨꯝ ꯑꯁꯣꯏꯕ ꯑꯔꯥꯟꯕ ꯑꯗꯨꯝ ꯇꯧꯅꯕ ꯑꯗꯨꯝ ꯂꯥꯟ ꯍꯥꯏꯁꯦ ꯈꯔꯗꯤ ꯑꯗꯨꯝ ꯌꯥꯎꯅꯤ ꯃꯗꯨ ꯌꯥꯎꯖꯕꯒꯤ ꯋꯥꯅꯤ ꯑꯩꯈꯣꯏꯅ ꯃꯣꯏꯕꯨ ꯍꯥꯠꯀꯦ ꯇꯨꯞꯀꯦꯅ ꯇꯧꯔꯨꯕ ꯅꯠꯇꯦ ꯃꯗꯨꯃ ꯑꯩ ꯑꯗꯨꯃꯥꯏꯅ ꯊꯝꯖꯒꯦ ꯑꯗꯣꯝꯗꯁꯨ ꯑꯩ ꯂꯥꯟꯗꯤ ꯆꯠꯊꯔ ꯂꯩꯔꯁꯤ ꯍꯥꯏꯕꯗꯨꯁꯨ ꯑꯩ ꯁꯞꯁꯀ꯭ꯔꯥꯏꯕ ꯇꯧꯅꯤꯡꯗꯦ ꯑꯗꯨꯒꯤ ꯋꯥꯐꯝꯅꯤ ꯑꯗꯒꯤ ꯑꯃꯅ ꯉꯁꯥꯏꯒꯤ ꯈꯨꯠꯂꯥꯏꯒꯤ ꯃꯇꯥꯡꯗ ꯈꯨꯠꯂꯥꯏꯒꯤ ꯃꯇꯥꯡꯁꯦ ꯈꯨꯠꯂꯥꯏꯒꯤ ꯃꯇꯥꯡꯁꯦ ꯀꯩꯅꯣꯅꯤ ꯑꯩꯈꯣꯏꯒꯤ ꯍꯣꯏ ꯀꯨꯀꯤ ꯃꯤꯂꯤꯇꯦꯟꯁꯤꯡꯁꯦ ꯕꯔꯃꯥꯔꯣꯝꯒ ꯁꯝꯅꯔꯀꯥꯟꯗ ꯑꯗꯒꯤ ꯑꯇꯩ ꯑꯇꯩ ꯈꯨꯠꯂꯥꯏ ꯃꯌꯥꯝ ꯑꯃ ꯄꯥꯏ ꯑꯗꯩ ꯃꯣꯏꯁꯨ ꯈꯨꯠꯂꯥꯏꯁꯦ ꯄꯪꯁꯥꯗ ꯁꯥꯏ ꯑꯩꯈꯣꯏ ꯑꯉꯥꯡ ꯑꯣꯏꯔꯤꯉꯩꯗ ꯅꯠꯇꯦ ꯃꯅꯤꯄꯨꯔꯗ ꯂꯥꯜꯍꯧꯕꯒꯤ ꯏꯔꯥꯡ ꯌꯥꯝ ꯀꯟꯅ ꯂꯩꯈꯠꯂꯛꯄ 1980ꯒꯤ ꯑꯗꯨꯋꯥꯏ ꯍꯥꯏꯒꯗꯥꯔꯦꯅꯦ ꯑꯗꯨꯋꯥꯏꯗꯨꯗ ꯑꯩꯈꯣꯏ ꯃꯅꯤꯄꯨꯔꯗ ꯂꯩꯕ ꯇꯝꯄꯥꯛꯇ ꯕꯦꯁ ꯇꯧꯕ ꯍꯥꯏꯅ ꯃꯣꯏꯅ ꯍꯥꯏꯒꯦꯔꯥ ꯑꯃ ꯍꯥꯏꯒꯦꯔꯥ ꯂꯥꯜꯍꯧꯕ ꯒ꯭ꯔꯨꯞ ꯈꯔꯗꯤ ꯀꯨꯀꯤ ꯀꯔꯕꯥꯏꯟ ꯀꯥꯏꯅ ꯃꯣꯏꯁꯦ ꯅꯣꯡꯃꯩ ꯁꯥꯕꯒꯤ ꯊꯕꯛꯁꯦ ꯃꯣꯏ ꯌꯥꯝ ꯀꯜꯂꯦ ꯃꯁꯥꯅꯁꯨ ꯑꯗꯨꯅ ꯃꯣꯏꯒꯤ ꯄꯣꯄꯤꯒꯟ ꯑꯗꯒꯤ ꯇꯣꯇꯤ ꯄꯨꯒꯗꯕ ꯄꯥꯏꯞ ꯂꯣꯏ ꯀꯛꯊꯠꯂꯒ ꯃꯑꯣꯡ ꯀꯥꯟꯅꯔꯒ ꯄꯪꯁꯥꯗ ꯁꯥꯏ ꯑꯗꯨꯒꯤ ꯃꯊꯛꯇꯁꯨ ꯑꯗꯨꯝ ꯀꯃꯥꯏꯅ ꯇꯧꯕꯅꯣ ꯈꯪꯗꯦ ꯃꯁꯤ ꯏꯟꯗꯤꯌꯥ ꯒꯣꯔꯃꯦꯟꯅ ꯁꯄ꯭ꯂꯥꯏ ꯇꯧꯕꯅꯦꯅ ꯍꯥꯏꯕꯗꯨꯗꯤ ꯑꯩ ꯍꯥꯏꯅꯤꯡꯗꯦ ꯃꯗꯨꯃꯛꯇꯤ ꯇꯧꯔ ꯑꯩ ꯊꯥꯖꯕ ꯂꯩꯇꯦ ꯑꯗꯨꯒ ꯃꯣꯏꯁꯤ ꯈꯨꯠꯁꯨ ꯈꯨꯠꯂꯥꯏ ꯃꯌꯥꯝ ꯄꯥꯏ ꯍꯥꯏꯕꯁꯤꯃꯗꯤ ꯑꯗꯨꯝ ꯆꯨꯝꯃꯦ ꯁ꯭ꯅꯥꯏꯄꯤꯡ ꯔꯥꯏꯐꯜ ꯃꯌꯥꯝ ꯁꯤꯖꯤꯟꯅꯩ ꯑꯐ ꯑꯐꯕ ꯂꯥꯟꯒꯤ ꯃꯇꯝꯗ ꯁꯤꯖꯤꯟꯅꯒꯗꯕ ꯑꯗꯨꯒꯨꯝꯕ ꯅꯣꯡꯃꯩ ꯉꯥꯛꯇ ꯁꯤꯖꯤꯟꯅꯩ ꯅꯣꯡꯃꯩ ꯑꯆꯧ ꯑꯆꯧꯕ ꯑꯐꯕ ꯃꯌꯥꯝ ꯑꯗꯒꯤ 81mm ꯃꯣꯔꯇꯥꯔ ꯑꯗꯒꯤ ꯑꯗꯨ ꯑꯇꯩ ꯃꯌꯥꯝ ꯑꯃ ꯁꯤꯖꯤꯟꯅꯩ ꯃꯌꯥꯝꯅ ꯂꯣꯏ ꯈꯪꯉꯦ ꯃꯁꯤꯗꯤ ꯑꯗꯨ ꯃꯣꯏꯗꯤ ꯍꯧꯖꯤꯛ ꯑꯗꯨꯝ ꯍꯥꯏꯅꯔꯤꯁꯤꯅꯤ ꯍꯧꯖꯤꯛꯀꯤ ꯂꯥꯟꯁꯤꯗ ꯃ꯭ꯌꯥꯟꯃꯥꯔꯗꯒꯤ ꯆꯪꯂꯛꯄ ꯏꯂꯤꯒꯦꯜ ꯏꯃꯤꯒ꯭ꯔꯦꯟꯁꯤꯡ ꯃ꯭ꯌꯥꯟꯃꯥꯔꯗꯒꯤ PDF ꯑꯗꯒꯤ KNAB ꯀꯥꯏꯅ ꯃꯌꯥꯝꯁꯤ ꯌꯥꯎꯋꯦꯅ ꯈꯪꯅꯔꯦ ꯃꯣꯏꯁꯤ ꯃ꯭ꯌꯥꯟꯃꯥꯔꯗ ꯂꯩꯔꯤꯕ ꯃꯌꯥꯝꯁꯤꯗꯤ ꯈꯨꯠꯂꯥꯏꯁꯤ ꯄꯥꯏꯕ ꯌꯥꯕ ꯈꯨꯠꯂꯥꯏ ꯂꯣꯏꯅ ꯄꯥꯏ ꯀꯟꯇ꯭ꯔꯤ ꯀꯌꯥꯗꯒꯤ ꯁꯄꯣꯔꯠ ꯐꯪꯉꯀꯥꯟꯗ ꯃꯣꯏꯗꯤ ꯈꯨꯠꯂꯥꯏꯒ ꯂꯣꯏꯅꯅ ꯆꯠꯊꯔꯛꯄ ꯂꯥꯟꯅꯤ ꯍꯥꯏꯔꯤꯕꯁꯤꯡꯒꯤ ꯆꯪꯁꯤꯜꯂꯒ ꯃꯣꯏ ꯈꯨꯠꯂꯥꯏꯁꯤꯡꯁꯤ ꯂꯥꯛꯑꯒ ꯆꯠꯊꯔꯛꯏ ꯍꯥꯏꯕꯁꯤꯁꯨ ꯑꯗꯨꯝ ꯈꯪꯉꯕꯅꯤ ꯃꯁꯤꯒꯤ ꯃꯇꯥꯡꯗꯁꯨ ꯏꯟꯇꯦꯂꯤꯖꯦꯟꯁ ꯔꯤꯄꯣꯔꯠ ꯂꯩꯕꯒ ꯂꯣꯏꯅꯅ ꯃꯁꯤꯒꯤ ꯃꯇꯥꯡꯗ ꯊꯤꯒꯠꯄꯒꯤ ꯊꯕꯛꯁꯨ ꯀꯟꯅ ꯆꯠꯊꯒꯅꯤ ꯍꯥꯏꯗꯅ ꯉꯔꯥꯡ ꯅꯍꯥꯟꯗꯁꯨ ꯂꯤꯁꯅ ꯐꯣꯡꯗꯣꯛꯈꯤꯕꯁꯨ ꯂꯩꯔꯕꯅꯤ ꯑꯗꯨꯅ ꯈꯨꯠꯂꯥꯏꯒꯤ ꯃꯇꯥꯡꯁꯦ ꯏꯟꯗꯤꯌꯥ ꯒꯣꯔꯃꯦꯟꯒꯤ ꯁꯄ꯭ꯂꯥꯏꯗꯨꯃꯗꯤ ꯇꯣꯛꯄꯤꯌꯨ ꯑꯗꯨꯒ ꯋꯥꯈꯟꯗꯨꯃꯗꯤ ꯑꯗꯨꯒ ꯃꯣꯏ ꯈꯨꯠꯂꯥꯏ ꯑꯐꯕ ꯄꯥꯏ ꯍꯥꯏꯕꯗꯤ ꯆꯨꯝꯃꯤ ꯑꯗꯒꯤ ꯉꯁꯥꯏ ꯀꯩꯅꯣꯗꯣ ꯃꯔꯨꯞ ꯕꯥꯁꯤꯔꯒꯤꯗꯣ ꯃꯃꯥꯡꯗ ꯍꯥꯏꯕꯤꯈꯤꯕꯗꯣ ꯃꯇꯦꯛ ꯑꯃꯇꯪ ꯍꯥꯏꯖꯒꯦ ꯍꯣꯏ ꯇꯨꯝꯗꯕ ꯃꯤ ꯍꯧꯗꯣꯛꯄ ꯍꯥꯏꯁꯤ ꯌꯥꯝ ꯂꯨꯏ ꯑꯗꯨ ꯈꯪꯗꯦ ꯃꯁꯤ ꯁꯣꯝꯗꯒꯤ ꯈꯔ ꯑꯃ ꯆꯠꯂꯒ ꯅꯔꯦꯟꯗ꯭ꯔ ꯃꯣꯗꯤ ꯍꯧꯗꯣꯛꯎꯅꯤ ꯑꯗꯨ ꯍꯥꯏꯔꯨꯅꯤ ꯈꯣꯠꯂꯦꯅ ꯍꯣꯏ ꯃꯣꯏꯕꯨ ꯊꯧꯑꯣꯏꯗꯕꯁꯨ ꯅꯠꯇꯦ ꯍꯥꯟꯅꯗꯒꯤ ꯍꯧꯅ ꯁꯤꯗ ꯃꯤꯅꯤꯁꯇꯔ MLAꯁꯤꯡ ꯑꯗꯒꯤ ꯒꯚꯔꯟꯃꯦꯟ ꯌꯥꯎꯅ ꯄ꯭ꯔꯥꯏꯝ ꯃꯤꯅꯤꯁꯇꯔꯁꯨ ꯍꯟꯖꯤꯟ ꯍꯟꯖꯤꯟ ꯄ꯭ꯔꯦꯁꯔ ꯄꯤꯕ ꯂꯩꯔꯦ ꯑꯗꯒꯤ
ꯄꯥꯔꯂꯥꯃꯦꯟꯇ ꯀꯩꯗ ꯍꯟꯅ ꯑꯣꯄꯣꯖꯤꯁꯟꯒꯤ ꯀꯥꯡꯕꯨꯅ ꯑꯗꯒꯤ ꯉꯔꯥꯡ ꯅꯍꯥꯟꯗꯁꯨ ꯀꯅꯥꯅꯣ ꯑꯗꯒꯤ ꯑꯥꯎꯇꯔꯒꯤ MP-ꯅꯒ ꯍꯥꯏꯕ ꯈꯣꯠꯄ ꯃꯌꯥꯝ ꯂꯩ ꯑꯗꯨ ꯄ꯭ꯔꯥꯏꯝ ꯃꯤꯅꯤꯁꯇꯔꯁꯤ ꯉꯥꯡꯉꯔꯣꯏꯅ ꯈꯟꯈꯤꯕ꯭ꯔꯥ ꯈꯪꯗꯦ ꯀꯥꯡꯄꯣꯛꯄꯤꯒꯤ ꯀꯩꯅꯣꯗꯗꯤ ꯁꯪꯒꯥꯕꯗꯗꯤ ꯚꯔꯆꯨꯋꯦꯜ ꯑꯣꯏꯔꯁꯨ ꯑꯗꯨꯝ ꯋꯥ ꯉꯥꯡꯉꯦ ꯑꯗꯣ ꯃꯅꯤꯄꯨꯔꯒꯤ ꯏꯁꯨꯒꯤ ꯃꯇꯥꯡꯗꯗꯤ ꯀꯔꯤꯝꯇ ꯉꯥꯡꯗ꯭ꯔꯦ ꯑꯗꯣ ꯃꯁꯤ ꯍꯧꯗꯣꯛꯄ ꯉꯝꯕꯁꯨ ꯑꯣꯏꯁꯅꯨ ꯑꯩꯈꯣꯏꯒꯤ ꯏꯆꯤꯟ ꯏꯅꯥꯎ ꯏꯆꯦ ꯏꯆꯟꯁꯤꯡ ꯃꯌꯥꯝꯅ ꯆꯪꯈꯤꯕꯗꯣ ꯃꯗꯨ ꯍꯧꯗꯣꯛꯑꯀꯥꯟꯗ ꯑꯐꯕ ꯐꯣꯟ ꯄꯨꯔꯛꯄꯁꯨ ꯑꯣꯏꯁꯅꯨꯅ ꯊꯝꯖꯒꯦ ꯑꯗꯨꯕꯨ ꯍꯥꯏꯗꯤ ꯌꯥꯝ ꯆꯨꯝꯃꯦꯕ ꯃꯗꯨ ꯚꯥꯁꯀꯔꯅ ꯍꯥꯏꯕꯤꯔꯤꯗꯣ ꯇꯨꯝꯗꯕ ꯃꯤ ꯍꯧꯗꯣꯛꯄ ꯍꯥꯏꯁꯦ ꯌꯥꯝ ꯂꯨꯏ ꯇꯨꯝꯁꯤꯟꯗꯅ ꯂꯩꯕꯗꯨꯗꯕꯨ ꯑꯩꯅ ꯇꯥꯔꯔꯣꯏꯅ ꯇꯥꯗꯕꯗꯨꯗ ꯌꯥꯝ ꯂꯨꯕ ꯊꯕꯛꯅꯦ ꯑꯗꯣ ꯑꯗꯨ ꯌꯥꯝ ꯆꯨꯝꯕ ꯋꯥꯐꯝꯅꯤ ꯑꯗꯨꯃꯥꯏꯅ ꯊꯝꯖꯒꯦ